ꯃꯔꯛꯇꯤ ꯌꯥꯝ ꯅꯥꯟꯅꯔꯦ ꯇꯧꯔꯤꯁꯦ꯫ ꯃꯥꯏ ꯃꯥꯏ ꯄꯥꯝꯕꯤ ꯑꯩ ꯃꯁꯥ꯫ ꯂꯨꯍꯣꯡꯗꯣꯔꯦ ꯑꯗꯨꯅꯅꯤ꯫ ꯀꯩꯅꯥꯁꯦ ꯃꯁꯛ ꯌꯦꯡꯕꯤꯌꯨ ꯃꯌꯥꯝ꯫ ꯑꯁ꯫ ꯌꯦꯡꯕꯤꯌꯨ꯫ ꯀꯩ ꯃꯃꯤꯡ ꯀꯧꯒꯦ? ꯍꯥꯏꯗꯤꯅꯤ ꯈꯜꯂꯤꯁꯦ꯫ ꯅꯠꯇꯦꯍꯦ, ꯋꯥꯅ ꯆꯠꯂꯤꯅꯤ ꯀꯩꯅꯣ꯫ ꯁꯟꯁꯦꯠꯁꯤꯗꯤ ꯊꯥꯡꯒꯠꯀꯦ ꯇꯧꯔꯤꯅꯤ, ꯃꯥꯃꯨ꯫ ꯏꯔꯣꯏ ꯃꯆꯥ꯫ ꯅꯨꯡꯁꯤꯗ꯭ꯔꯥ ꯌꯦꯡꯉꯨꯅꯦ ꯑꯗꯨ꯫ ꯏꯅꯦ, ꯃꯥꯃꯣꯟ ꯊꯥꯏꯗ꯭ꯔꯥ, ꯃꯥꯃꯣ? ꯍꯤꯡꯒꯣꯜꯒꯤ ꯃꯤ, ꯍꯤꯡꯒꯣꯜ ꯀꯩꯅꯣ ꯇꯧꯕ ꯃꯤ ꯃꯥꯜꯂꯦ꯫ ꯊꯦꯡꯕꯤꯔꯅꯨ, ꯇꯥꯠ ꯇꯧꯕꯤꯔꯅꯨ, ꯍꯥꯏꯗ ꯂꯝꯂꯥꯟꯕ ꯈꯣꯏꯃꯨ ꯑꯉꯥꯎꯕ꯫ Hey ꯃꯌꯥꯝ, good morning and welcome back to my another daily vlog. ꯃꯌꯥꯝ, ꯐꯣꯟꯁꯦ ꯁꯦꯠꯇꯤꯡ ꯆꯥꯅꯕ ꯃꯐꯝ ꯊꯤꯕꯗ ꯋꯥꯔꯦ꯫ ꯑꯗꯣ ꯑꯩ ꯍꯧꯖꯤꯛ ꯅꯨꯡꯁꯥ ꯀꯟꯅ ꯌꯥꯏꯔꯝꯕꯅꯦ꯫ ꯅꯨꯡꯁꯥ ꯌꯥꯏ ꯌꯥꯏꯅ ꯚ꯭ꯂꯣꯒ ꯑꯗꯨꯝ ꯁꯦꯝꯕ ꯍꯧꯔꯦ꯫ ꯉꯁꯤꯒꯤ ꯁ꯭ꯋꯥꯏꯗꯒꯤ ꯍꯧꯔꯦ ꯁꯨꯝ ꯚ꯭ꯂꯣꯒ ꯁꯦꯝꯕ꯫ ꯑꯗꯣ ꯑꯩ ꯀꯟꯅ ꯍꯧꯖꯤꯛ ꯅꯦꯜ ꯄꯣꯂꯤꯁ ꯇꯩꯒꯦ ꯍꯥꯏꯅ ꯅꯦꯜ ꯄꯣꯂꯤꯁ ꯂꯧꯊꯣꯛꯑꯝꯃꯤꯅꯦ꯫ ꯑꯗꯒꯤ ꯃꯥꯟꯗꯧꯅ ꯃꯃꯥꯒꯤ ꯃꯣꯕꯥꯏꯜꯁꯦ ꯀꯩꯅꯣꯝ ꯑꯃ ꯕꯦꯔꯥ ꯀꯥꯔꯦ ꯌꯦꯡꯉꯣ ꯍꯥꯏꯅ ꯁꯦꯠꯇꯤꯡꯗ ꯆꯪꯉ ꯀꯟꯅ ꯁꯦꯝꯃꯝꯃꯤꯅꯦꯕ꯫ ꯇꯤꯡꯕꯩꯇ ꯑꯣꯏ, ꯐꯪꯕꯩ ꯁꯨꯡꯑꯣꯏ ꯑꯣꯏꯗꯦ ꯑꯩ꯫ ꯀꯨꯏꯔꯦ ꯑꯩꯅ ꯅꯦꯜ ꯄꯣꯂꯤꯁ ꯇꯩꯔꯛꯇꯕꯁꯤꯗ ꯉꯁꯤꯗꯤ ꯇꯩꯔꯦ꯫ ꯀꯨꯏꯔꯦ꯫ ꯈꯨꯠꯁꯨ ꯇꯩꯗ꯭ꯔꯤ, ꯈꯨꯠꯁꯨ ꯇꯩꯔꯅꯤꯗꯣ꯫ ꯈꯨꯖꯤꯟꯁꯦ ꯑꯩꯅꯅꯦ ꯅꯍꯥꯟꯋꯥꯏꯅꯦ ꯁꯥꯎꯅꯤꯡ ꯂꯣꯏ ꯀꯛꯊꯠꯂꯨꯔꯦꯀꯣ꯫ ꯑꯗꯨꯅ ꯈꯨꯖꯤꯟꯁꯦ ꯍꯟꯗꯛ ꯂꯩꯇ꯭ꯔꯦ꯫ ꯇꯟꯅ ꯇꯧꯗ꯭ꯔꯕꯀꯣ꯫ ꯑꯗꯣ ꯈꯨꯖꯤꯟꯁꯦ ꯍꯧꯖꯤꯛ ꯇꯩꯔꯒꯦ꯫ ꯂꯣꯏꯔꯦ ꯊꯥꯕꯗꯣ꯫ ꯈꯨꯖꯤꯟꯁꯤꯗꯤ ꯌꯥꯎꯗ꯭ꯔꯕꯅꯤ, ꯏꯊꯤ ꯊꯤꯔꯦ꯫ ꯇꯥꯔꯦ꯫ ꯌꯦꯡꯉꯨ ꯇꯨ ꯃꯌꯥꯝ, ꯕꯣꯔꯥ ꯍꯧꯔꯅꯤ ꯑꯃꯨꯛ꯫ ꯑꯩꯒꯤ ꯕꯣꯔꯥꯁꯦ ꯍꯤꯟꯖꯥꯡ ꯈꯨꯗꯤꯡꯒꯤ ꯌꯥꯎꯗꯗꯤ ꯍꯥꯎꯇ꯭ꯔꯦ꯫ ꯕꯣꯔꯥ ꯑꯃ ꯌꯥꯎꯗꯗꯤ ꯁꯨꯡꯆꯥ ꯆꯥꯗ꯭ꯔꯦ꯫ ꯑꯗꯣ ꯑꯁꯤꯒꯤ ꯀꯩꯅꯣꯁꯦ ꯌꯦꯡꯉꯨꯅꯦ ꯁꯦ, ꯄꯤꯌꯥꯁꯁꯦ ꯌꯦꯡꯉꯨꯅꯦ ꯁꯦ, ꯑꯣꯅꯤꯌꯟꯁꯦ, ꯁꯦꯞꯁꯦ꯫ ꯑꯦꯄꯜꯕꯨ ꯃꯥꯟꯗ꯭ꯔꯕ? ꯃꯌꯥꯝ, ꯑꯩꯁꯦ ꯑꯌꯨꯛꯇ ꯆꯔꯥ ꯋꯥꯟꯒꯟꯗꯦ, ꯑꯗꯣ ꯉꯁꯤꯗꯤ ꯆꯔꯥ ꯋꯥꯟꯒꯦꯅ ꯇꯧꯔꯤꯅꯦ꯫ ꯉꯔꯥꯡ ꯅꯨꯡꯗꯥꯡꯗꯣ ꯆꯥꯛ ꯐꯖꯅ ꯆꯥꯍꯧꯗꯦꯕ, ꯑꯗꯨꯅ ꯇꯨꯝ ꯍꯧꯒꯠꯂꯛꯄꯒ ꯄꯨꯛ ꯂꯥꯝꯕꯅ ꯂꯣꯏꯔꯦ꯫ ꯆꯥ ꯅꯨꯡ ꯊꯛꯄ ꯂꯣꯏꯔ ꯃꯇꯨꯡꯗ ꯆꯔꯥ ꯋꯥꯟꯒꯦꯅ ꯇꯧꯔꯝꯃꯤꯅꯦꯕ꯫ ꯑꯗꯨꯒꯤ ꯕꯣꯔꯥꯁꯦ ꯍꯧꯔꯤꯅꯦ꯫ ꯑꯗꯣ ꯕꯣꯔꯥꯁꯦ ꯍꯧꯔꯒ ꯕꯣꯔꯥꯒ ꯇꯧꯔꯒ ꯆꯥꯕꯒꯤ ꯇꯧꯔꯤꯅꯦꯕ ꯑꯩꯒꯤꯁꯦ꯫ ꯂꯣꯏꯔꯦ ꯕꯣꯔꯥ ꯍꯧꯕ꯫ ꯍꯥꯎꯔꯅꯤ꯫ ꯂꯥꯛꯀꯅꯤ ꯅꯪ꯫ ꯀꯥꯎꯒꯅꯨ꯫ ꯀꯟꯅ ꯁꯛꯎ꯫ ꯁꯛꯆꯧ ꯁꯣꯟꯖꯧ ꯁꯤꯕꯅꯥꯝ꯫ ꯅꯤꯡꯖꯧ ꯁꯣꯟꯖꯧ ꯃꯤꯑꯣꯏꯕ꯫ ꯅꯤꯡꯖꯧ ꯁꯣꯟꯖꯧ ꯃꯤꯑꯣꯏꯕ꯫ ꯐꯖꯔꯦ, ꯐꯖꯔꯦ꯫ ꯃꯤ ꯇꯨꯝꯃꯤꯉꯩꯁꯤꯒ ꯑꯩꯅ ꯆꯪꯁꯤꯜꯂ ꯚꯤꯗꯤꯑꯣ ꯀꯥꯞꯁꯤꯜꯂꯤꯅꯤ꯫ ꯏꯁꯩ ꯁꯛꯏꯉꯩꯗꯨꯒ꯫ ꯉꯪꯉꯤꯕ ꯃꯥꯟꯗꯧ ꯀꯟꯅ꯫ ꯂꯥꯎ꯫ ꯀ꯭ꯋꯥ ꯁꯦꯝꯕꯤꯔꯣ ꯑꯩ ꯑꯝꯇ꯫ ꯀ꯭ꯋꯥ ꯑꯝꯇ ꯁꯦꯝꯕꯤꯒꯦ꯫ ꯃꯌꯥꯝꯗꯨ ꯁꯦ ꯂꯩꯔꯦ꯫ ꯑꯣꯐꯤꯁ ꯆꯠꯇꯣꯏꯒꯤ ꯔꯦꯗꯤꯗ ꯂꯩꯔꯦꯕ꯫ ꯃꯥꯒꯤ ꯀ꯭ꯋꯥꯁꯦ ꯌꯦꯡꯉꯨꯅꯦ ꯁꯦ꯫ ꯀ꯭ꯋꯥꯅꯦꯅ ꯃꯁꯛꯁꯦ ꯊꯤꯌꯦ꯫ ꯀ꯭ꯋꯥꯁꯦ ꯀꯩꯅꯣ ꯈꯪꯗꯦꯕ꯫ ꯀ꯭ꯋꯥꯁꯦ ꯀꯩꯗ ꯆꯥꯅꯤꯡꯉꯤꯅꯣ ꯈꯪꯗꯦ꯫ ꯑꯩꯗꯤ ꯆꯥꯅꯤꯡꯗꯦꯕꯣ꯫ ꯇꯜꯂꯤ ꯍꯥꯏꯁꯤꯅꯤꯕꯣ꯫ ꯀ꯭ꯋꯥ ꯆꯥꯕ ꯀꯥꯡꯕꯨꯁꯤꯡꯅ ꯈꯪꯉꯝꯒꯅꯦꯕ꯫ ꯑꯩꯗꯤ ꯈꯪꯗꯦ꯫ ꯇꯜꯂꯤ, ꯀ꯭ꯋꯥꯁꯦ ꯍꯩꯅꯗꯦ꯫ ꯍꯣꯏ, ꯄꯥꯟꯅꯞꯄꯨꯗꯤ ꯆꯥꯏꯀꯣ꯫ ꯄꯥꯟꯅꯞꯄꯨꯗꯤ ꯆꯥꯏ꯫ ꯑꯗꯣ ये देखो, ꯑꯣꯐꯤꯁꯀꯤ ꯇꯌꯥꯔꯤꯁꯦ꯫ ꯃꯥꯒꯤ ꯕꯦꯒꯁꯦ ꯌꯦꯡꯉꯨꯅꯦ꯫ ꯑꯁ, ꯂꯣꯏꯔꯦ꯫ ꯅꯪ ꯒꯥꯔꯤꯁꯦ ꯊꯧꯒꯥꯏꯒꯦꯕꯣ ꯑꯝꯇ꯫ ꯑꯝꯇꯪꯗꯤ ꯍꯣꯔꯣꯟꯁꯦ ꯆꯩꯒꯦ꯫ ꯑꯗꯨꯅꯀꯣ, ꯏꯍꯥꯡ ꯍꯥꯡꯈ꯭ꯔꯦ ꯑꯩꯈꯣꯏ ꯌꯨꯝꯁꯦ꯫ ꯉꯁꯤꯗꯤ ꯅꯨꯡꯁꯥ ꯐꯖꯅ ꯂꯥꯡꯖꯔꯦ꯫ ꯃꯣꯏꯒꯤ ꯋꯥꯍꯩ ꯋꯥꯇꯥꯅꯣ? ꯑꯁꯦꯡꯕꯩꯅꯤꯅꯦ, ꯌꯦꯡꯉꯨ꯫ ꯑꯃꯅ ꯀ꯭ꯋꯥ ꯆꯥꯔꯒ ꯎꯝꯃꯒ ꯊꯣꯛꯂꯛꯏꯁꯦ ꯌꯦꯡꯉꯨ꯫ ꯐꯔꯦ, ꯕꯥꯏ ꯕꯥꯏ꯫ ꯑꯆꯥꯄꯣꯠ ꯂꯩꯔꯛꯎ꯫ ꯑꯗꯣ ꯑꯁꯦꯡꯕꯩꯅꯤ, ꯃꯣꯏꯁꯦ ꯁ꯭ꯋꯥꯏꯁꯦ ꯀꯛꯊꯠꯈꯤꯕꯗꯩꯀꯣ, ꯑꯩꯈꯣꯏ ꯁ꯭ꯋꯥꯏꯗ ꯅꯨꯡꯁꯥ ꯐꯖꯅ ꯐꯨꯕꯤꯔꯦ꯫ ꯁꯣꯝꯗꯩꯁꯨ ꯀꯛꯈ꯭ꯔꯦ, ꯁꯣꯝꯗꯩꯁꯨ ꯀꯛꯈ꯭ꯔꯦ꯫ ꯑꯩꯈꯣꯏ ꯂꯩꯀꯥꯏꯁꯦ ꯍꯟꯗꯛ ꯃꯔꯛꯇꯤ ꯌꯥꯝ ꯅꯥꯟꯅꯔꯦ ꯇꯧꯔꯤꯁꯦ꯫ ꯃꯥꯏ ꯃꯥꯏ ꯄꯥꯝꯕꯤ ꯑꯩ ꯃꯁꯥ ꯂꯨꯍꯣꯡꯗꯣꯔꯦ ꯑꯗꯨꯅꯅꯤ꯫ ꯍꯣꯏꯗꯤ, ꯅꯪ ꯂꯨꯍꯣꯡꯗꯣꯔꯤꯉꯦ꯫ ꯀꯩꯅꯥꯁꯦ ꯃꯁꯛ ꯌꯦꯡꯕꯤꯌꯨ ꯃꯌꯥꯝ꯫ ꯑꯁ! ꯃꯥꯅ ꯃꯁꯝꯗꯣ ꯁꯨꯃꯥꯏꯅ ꯀꯛꯊꯠꯂꯤꯕ, ꯅꯪ ꯑꯗꯨꯃꯥꯏꯅ꯫ ꯁꯨꯃꯥꯏꯅ ꯀꯛꯊꯠꯄꯁꯤꯅꯗꯤ ꯋꯥꯏ ꯁꯪꯉꯦ꯫ ꯉꯁꯤꯗꯤ ꯄꯤꯁꯨꯝꯁꯦ ꯐꯖꯅ ꯌꯦꯛꯑꯝꯃꯤꯅꯦ ꯃꯥꯙꯧꯅ꯫ ꯑꯁ, ꯌꯥꯝ ꯐꯖꯅ ꯃꯑꯣꯡ ꯇꯥꯅꯒꯗꯤ ꯕꯤꯟꯗꯤꯒ ꯌꯥꯝ ꯐꯖꯅ ꯁꯥꯡꯅꯒ ꯁꯥꯡꯇ꯭ꯔꯣꯛ ꯁꯥꯡꯅꯗꯤ ꯌꯥꯝ ꯁꯨꯟꯗꯔ ꯕꯦꯇꯤ ꯑꯣꯏꯔꯦ ꯏꯇꯥ꯫ ꯆꯠꯂꯒꯦ ꯕꯦꯒꯁꯦ꯫ ꯑꯁ! ꯃꯤ ꯊꯕꯛ ꯁꯨꯅꯤꯡꯉꯥꯏꯁꯤꯒ ꯑꯃꯨꯛ ꯇꯥꯗꯅ ꯇꯣꯛꯑꯅꯤ ꯁꯨꯟꯗꯣꯔ ꯁꯦꯟ ꯍꯥꯏꯕꯗꯣ꯫ ꯌꯨꯝ ꯄꯥꯟꯕꯒꯤ ꯄ꯭ꯔꯦꯛꯇꯤꯁ ꯇꯥꯛꯄꯤꯔꯤ ꯑꯩꯈꯣꯏ ꯃꯥꯙꯧꯅ꯫ ꯃꯥꯙꯧ꯫ ꯁꯤ ꯍꯌꯦꯡ ꯀꯣꯛ ꯊꯥꯡꯗꯣꯛꯑ ꯂꯣꯏꯔꯕ ꯑꯌꯨꯛꯇ꯫ ꯂꯩ ꯆꯥꯝꯕ ꯂꯩꯇ꯭ꯔꯦ꯫ ꯂꯩꯇ꯭ꯔꯦ꯫ ꯂꯩ ꯄꯤꯌꯥꯗꯣ ꯄꯨꯔꯛꯑꯣ, ꯍꯦꯛꯎꯔꯅꯤ, ꯂꯩꯌꯦ, ꯃꯅꯥꯛꯇꯣ ꯊꯝꯕꯤꯔꯝꯃꯅꯤ, ꯂꯩ ꯏꯔꯨꯊꯣꯛ ꯐꯠ ꯂꯥꯎꯅ ꯂꯥꯏ ꯙꯨꯞ ꯊꯥꯎꯃꯩ ꯀꯠꯄꯗꯨꯗꯤ ꯀꯣꯝꯗ꯭ꯔꯥ ꯊꯕꯛꯇꯣ? ꯑꯁꯦꯡꯕ꯫ ꯑꯌꯨꯛ ꯉꯟꯇꯥꯒꯤ ꯏꯪꯕ ꯁꯤꯁꯥꯗꯨꯗ ꯅꯪ ꯑꯁꯨꯃꯥꯏꯅ ꯂꯩꯅꯤꯡꯕ꯭ꯔꯥ? ꯑꯍꯥ꯫ ꯂꯣꯏꯔꯦ ꯊꯕꯛ꯫ ꯑꯩ, ꯃꯥꯙꯧ, ꯑꯩꯅꯅꯦ ꯅꯉꯣꯟꯗ ꯁꯨꯃꯥꯏꯅ ꯚꯤꯗꯤꯑꯣ ꯀꯥꯞꯄꯁꯦ, ꯁꯨꯃꯥꯏꯅ ꯀꯥꯞꯄꯒꯅꯦ ꯕꯨꯕꯣꯛ ꯅꯤꯡꯁꯤꯡꯉꯛꯏꯗꯣ꯫ ꯑꯩ ꯍꯥꯟꯅ ꯕꯨꯕꯣꯛꯇ ꯁꯨꯃꯥꯏꯅ ꯌꯥꯝ ꯇꯧꯔꯝꯃꯤ꯫ ꯑꯗꯣ ꯃꯌꯥꯝ ꯂꯟꯆ ꯇꯧꯔ ꯂꯣꯏꯔ ꯃꯇꯨꯡꯗ ꯍꯩ ꯆꯥꯅꯤꯡꯉꯦ ꯍꯥꯏꯅ ꯁꯤꯗꯩꯁꯤꯒ ꯅꯣꯕꯥꯞ ꯂꯩꯔꯝꯃꯦ꯫ ꯑꯗꯣ ꯅꯣꯕꯥꯞ ꯃꯦꯠꯄꯒꯤ ꯁꯤꯗꯩꯁꯤꯒ ꯈꯣꯛꯅ ꯇꯧꯔꯤꯅꯦ ꯍꯧꯖꯤꯛ꯫ ꯅꯣꯕꯥꯞ ꯃꯌꯥꯝꯁꯦ ꯍꯧꯖꯤꯛ ꯀꯣꯛꯏꯌꯦ꯫ ꯊꯥꯡꯁꯦ ꯈꯔ ꯊꯧꯕ ꯋꯥꯠꯂꯦ, ꯑꯗꯨꯅ ꯑꯊꯧꯕ ꯊꯥꯡ ꯑꯣꯏꯅ ꯌꯦꯡꯉꯒ ꯄꯥꯏꯔꯦ ꯉꯁꯤꯗꯤ꯫ ꯃꯦꯠꯊꯔꯒꯦ ꯃꯌꯥꯝ, ꯁꯟꯙꯥ ꯇꯥꯁꯜꯂꯛꯑꯦꯕ ꯍꯧꯖꯤꯛ꯫ ꯁꯟꯙꯥꯒꯤ ꯆꯥꯅꯕ ꯍꯥꯏꯅ ꯌꯦꯡꯉꯨ, ꯐꯖꯗ꯭ꯔꯥ? ꯍꯥꯎꯔꯅꯤ꯫ ꯃꯌꯥꯝ ꯆꯤꯅꯤ ꯈꯔ ꯍꯥꯞꯀꯦ ꯇꯣ꯫ ꯆꯤꯅꯤ ꯈꯔ ꯍꯥꯞꯄꯒꯦ꯫ ꯃꯣꯔꯣꯛ ꯀꯣ꯫ ꯃꯣꯔꯣꯛ ꯈꯔ ꯍꯥꯞꯀꯦ꯫ ꯈꯔ ꯍꯥꯞꯄꯅꯤ꯫ ꯁꯤ ꯂꯣꯏꯔꯦ꯫ ꯍꯟꯗꯛꯃꯨꯛꯀꯤꯁꯦ ꯑꯩꯗꯤ ꯃꯣꯔꯣꯛ ꯌꯥꯝ ꯍꯥꯞꯇ꯭ꯔꯕꯅꯤ꯫ ꯅꯍꯥꯟꯃꯨꯛꯀꯤꯗꯣ ꯃꯣꯔꯣꯛ ꯁꯥꯃꯟꯅ ꯆꯥ ꯉꯝꯗꯗꯅ꯫ ꯑꯗꯨꯅ ꯂꯤꯛꯅ ꯍꯥꯞꯄꯦ ꯃꯣꯔꯣꯛꯁꯦ꯫ ꯉꯥꯏꯈꯣꯅꯦ, ꯅꯁꯛꯁꯤꯡꯗꯣ ꯑꯝꯇ ꯎꯠꯂꯧꯅꯦ ꯅꯣꯏꯕꯣ꯫ ꯑꯩꯕꯨ ꯑꯩꯈꯣꯏꯒꯤ ꯂꯩꯀꯥꯏꯒꯤ ꯄꯥꯈꯪꯁꯤꯡꯁꯦ ꯃꯁꯛ ꯑꯃꯐꯥꯎ ꯈꯪꯗꯦ꯫ ꯌꯦꯡꯕꯤꯌꯨ꯫ ꯌꯥꯝ ꯐꯖꯕꯅꯤ꯫ ꯐꯖꯩ꯫ ꯁꯤꯁꯤꯅ ꯑꯩꯈꯣꯏꯒꯤ ꯀꯩꯅꯣ ꯃꯃꯤꯡ, ꯁꯝꯃꯔ꯫ ꯁꯝꯃꯔꯒ ꯃꯃꯤꯡ ꯀꯥꯎꯔꯦ ꯇꯧꯔꯤꯁꯦ꯫ ꯎꯅꯃꯟꯗꯗꯅ꯫ ꯑꯩꯈꯣꯏ ꯕꯦꯗꯃꯤꯟꯇꯟ ꯆꯦꯝꯄꯤꯌꯟ ꯇꯥꯏ꯫ ꯕꯤꯇꯥ ꯑꯩꯒꯤ ꯌꯨꯝ ꯀꯟꯅ ꯁꯥꯔꯤ, ꯃꯥꯒꯤ ꯍꯨꯏꯅꯥꯎꯁꯤꯃꯒ꯫ ꯂꯥꯎꯁꯦ꯫ ꯇꯨ ꯃꯥꯒꯤ ꯍꯧꯗꯣꯡꯁꯦ ꯌꯦꯡꯉꯨꯅꯦ ꯇꯨ꯫ ꯀꯩꯅꯣꯒꯤ, ꯀꯕꯤꯇꯥꯒꯤ ꯍꯧꯗꯣꯡꯁꯦ꯫ ꯌꯦꯡꯗꯦꯅꯦ, ꯁꯨꯡꯌꯦꯡ ꯌꯦꯡꯗꯦꯅꯦ꯫ ꯈꯠꯂꯤ ꯌꯥꯝꯅ꯫ ꯈꯠꯂꯤ ꯌꯥꯝꯅ ꯅꯪꯒꯤ ꯍꯧꯗꯣꯡꯁꯦ꯫ ꯌꯦꯡꯉꯨꯅꯦ, ꯑꯉꯥꯡ ꯃꯌꯥꯝꯁꯦ꯫ ꯑꯣ, ꯁ꯭ꯋꯥꯏꯗꯗꯤ ꯈꯔ ꯉꯥꯟꯊꯣꯛꯄꯗꯨꯅ ꯐꯖꯔ ꯃꯥꯜꯂꯦ, ꯃꯨꯅꯤ꯫ ꯑꯩꯒ ꯔꯣꯖꯤꯒ ꯍꯧꯖꯤꯛ ꯁꯣꯝꯐꯥꯒꯤ ꯉꯥꯏꯍꯥꯛ ꯀꯣꯏꯕ ꯃꯄꯥꯟꯗ ꯊꯣꯛꯏ꯫ ꯀꯩ ꯃꯃꯤꯡ ꯀꯧꯒꯦ? ꯕꯤꯁ꯭ꯋꯥꯅꯥꯊ ꯍꯥꯏꯅꯦ, ꯀꯗꯥꯏꯗꯅꯦ? ꯑꯥ ꯆꯧꯔ ꯃꯥꯜꯂꯦꯅꯦ꯫ ꯄꯨꯄꯨ ꯌꯨꯝꯁꯤꯒꯤ ꯍꯥꯂꯠ ꯌꯦꯡꯉꯨꯅꯦ꯫ ꯋꯥ, ꯐꯖꯕꯅ ꯂꯣꯏꯔꯦ, ꯃꯝꯖꯥꯏ꯫ ꯍꯣꯔꯦꯟ ꯍꯜꯂꯛꯄꯗꯅꯦ, ꯃꯣꯏ ꯌꯨꯝꯁꯦ ꯌꯦꯡꯉ ꯂꯥꯛꯀꯦ꯫ ꯇꯨ ꯁꯤꯒꯤꯁꯦ ꯄꯨꯈꯤꯁꯤꯀꯣ, ꯍꯣꯔꯦꯟ ꯆꯠꯂꯝꯗꯥꯏꯗ꯫ ꯁꯤꯒꯤꯁꯤꯃ, ꯁꯤꯒꯤꯁꯦ ꯌꯥꯝ ꯐꯖꯅ ꯄꯥꯜꯂꯦꯕ꯫ ꯂꯥꯏꯛ, ꯁꯕꯁꯀ꯭ꯔꯥꯏꯕ ꯇꯪꯗꯤ ꯍꯥꯏꯕꯤꯔꯝꯃꯨꯅꯣ ꯀꯩꯅꯣꯅꯦ꯫ ꯃꯥꯝꯆꯧ, ꯀꯩꯅꯣ ꯇꯧꯔꯤꯁꯦ? ꯃꯥꯝꯆꯧ! ꯀꯩꯗꯧꯔꯤꯅꯣ? ꯑꯩꯈꯣꯏꯅ ꯌꯦꯡꯁꯤꯅꯦ꯫ ꯌꯥꯝ ꯅꯤꯛꯏꯁꯦ ꯐꯖꯗ꯭ꯔꯣ ꯁꯦ? ꯎꯖꯔꯕꯣ ꯅꯪ? ꯃꯥꯏꯁꯦ ꯅꯤꯛꯍꯜꯂꯤꯔꯣ ꯀꯩꯅꯣ? ꯅꯠꯇꯦꯍꯦ, ꯋꯥꯅ ꯆꯠꯂꯤꯅꯤ ꯀꯩꯅꯣ꯫ ꯅꯤꯛꯍꯜꯂꯤꯔ? ꯅꯤꯛꯍꯜꯂꯤꯔ ꯌꯦꯡꯉꯨꯅꯦ ꯑꯃꯁꯦ, ꯑꯃꯁꯦ꯫ ꯑꯩ ꯕꯦꯗꯃꯤꯟꯇꯟ ꯁꯥꯟꯅꯍꯧꯗ꯭ꯔꯦ꯫ ꯃꯥꯏꯁꯦ ꯀꯥꯏ ꯆꯠꯇꯣꯏꯅꯣ? ꯃꯅꯤꯡ, ꯑꯣ, ꯃꯃꯥꯡ ꯆꯠꯇꯣꯏꯅꯤ꯫ ꯐꯩꯗ꯫ ꯌꯦꯡꯉꯨꯅꯦ꯫ ꯋꯥꯎ꯫ ꯌꯦꯡꯉꯨꯅꯦ, ꯆꯠꯄ ꯈꯨꯗꯤꯡꯒꯤ ꯖꯣꯟ, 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 ꯖꯣꯟ꯫ ꯋꯥꯎ꯫ ꯆꯠꯄꯗꯤ꯫ ꯁꯟꯁꯦꯠꯁꯤꯗꯤ ꯐꯖꯩꯌꯦ ꯌꯥꯝ, ꯌꯥꯝ꯫ ꯀꯩꯅꯣ ꯅꯪ ꯂꯣꯏ ꯆꯨꯞꯁꯟꯅꯔ ꯆꯠꯂꯤꯗꯨꯕꯨ? ꯅꯠꯇꯦ, ꯚꯤꯗꯤꯑꯣ ꯀꯥꯞꯄꯗ ꯇꯧꯔꯤꯅꯦ꯫ ꯑꯝꯇ ꯀꯥꯞꯁꯤ ꯃꯣꯏꯁꯦ꯫ ꯇꯣ꯫ ꯐꯦꯁꯕꯨꯛꯇ ꯊꯥꯎ꯫ ꯐꯦꯁꯕꯨꯛꯇ ꯊꯥꯡꯒꯠꯀꯦ ꯇꯧꯔꯤꯅꯤ, ꯃꯥꯃꯣ꯫ ꯐꯦꯁꯕꯨꯛ, ꯍꯩ, ꯍꯩ, ꯍꯩ꯫ ꯍꯩ! ꯀꯗꯥꯏꯗ ꯃꯥꯃꯣ ꯍꯣꯏꯒꯤꯔꯣ, ꯃꯥꯃꯣ? ꯅꯠꯇꯦ, ꯅꯠꯇꯦ, ꯅꯠꯇꯦ꯫ ꯋꯥꯎ, क्या सनसेट है। ꯅꯈꯣꯏ ꯐꯣꯇꯣ ꯑꯃ ꯀꯥꯞꯍꯧꯒꯦ, ꯅꯪ ꯈꯪꯅꯦꯅ ꯇꯧꯔꯤꯅꯦ꯫ ꯃꯣꯔꯅꯤꯡ ꯋꯥꯛ ꯆꯠꯀꯗꯕꯅꯤ ꯑꯌꯨꯛ ꯉꯟꯇꯥ ꯉꯟꯅ꯫ ꯐꯖꯗ꯭ꯔꯣ ꯌꯦꯡꯉꯨ ꯇꯣ ꯚ꯭ꯌꯨꯁꯦ ꯃꯌꯥꯝꯗꯣ꯫ ꯏꯚꯅꯤꯡꯒꯤ ꯚ꯭ꯌꯨꯅꯦꯕ꯫ ꯃꯩ ꯀꯟꯅ ꯊꯥꯔꯝꯃꯤꯅꯦ꯫ ꯅꯠꯇ꯭ꯔꯥ? ꯑꯩꯈꯣꯏ ꯕꯣꯕꯣꯛꯁꯨ ꯅꯤꯡꯁꯤꯡꯉꯤ꯫ ꯅꯨꯡꯕꯨ ꯅꯨꯡꯉꯥꯏꯇꯦ꯫ ꯃꯅꯤꯡꯗ ꯂꯥꯛꯑ꯫ ꯏꯔꯣꯏ ꯃꯆꯥ꯫ ꯅꯨꯡꯁꯤꯗ꯭ꯔꯥ ꯌꯦꯡꯉꯨꯅꯦ ꯇꯨ꯫ ꯏꯔꯣꯏꯒ ꯎꯗꯕ ꯀꯨꯏꯔꯦ꯫ ꯃꯌꯥꯝ ꯑꯩꯈꯣꯏ ꯆꯦ ꯅꯦꯇꯥ ꯍꯣꯏꯗ ꯌꯧꯔꯦ꯫ ꯅꯣꯏ ꯑꯟꯇꯥꯒꯤ ꯍꯤꯡꯒꯣꯜ ꯈꯔ ꯌꯦꯡꯍꯜꯂꯛꯀꯦ ꯃꯌꯥꯝꯗ, ꯐꯖ ꯐꯖꯕ꯫ ꯑꯌꯥ, ꯁ꯭ꯋꯥꯏꯗꯁꯨ ꯂꯩꯔꯝꯃꯤꯅꯦ ꯇꯨ, ꯏꯔꯣꯏ ꯃꯆꯥ꯫ ꯑꯌꯥ, ꯀꯤꯗꯤ ꯀꯤꯖꯩ, ꯋꯥꯏꯔꯛꯀꯗ꯭ꯔꯥ ꯍꯥꯏꯅ꯫ ꯑꯩ ꯍꯥꯟꯅ ꯀꯤꯖꯔꯝꯗꯦ꯫ ꯀꯤꯖꯩ ꯆꯥꯔꯝꯗꯥꯏꯁꯤꯒ꯫ ꯃꯌꯥꯝꯗꯨ ꯐꯖꯗ꯭ꯔꯥ? ꯑꯩꯅꯅꯦ ꯍꯧꯅ ꯃꯥꯃꯣ, ꯅꯍꯥꯟꯗꯒꯤ ꯂꯥꯛꯆꯒꯦꯅ ꯇꯧꯗꯣꯏꯅꯤ ꯚꯤꯗꯤꯑꯣ ꯀꯥꯞꯄꯩ꯫ ꯑꯩ ꯈꯪꯉꯦꯕ ꯅꯦꯇꯥꯒꯤ ꯄꯣꯠ ꯐꯖꯔꯝꯃꯅꯤ ꯍꯥꯏꯅ, ꯚꯤꯗꯤꯑꯣ ꯀꯥꯞꯄ ꯌꯥꯔꯅꯤ ꯍꯥꯏꯅ꯫ ꯐꯖꯗ꯭ꯔꯥ? ꯇꯨ꯫ ꯅꯦꯇꯥ ꯌꯥꯝ ꯐꯖꯅ ꯇꯧꯋꯦ ꯅꯣꯏꯁꯦ꯫ ꯆꯥꯎꯋꯦ ꯍꯟꯗꯛꯀꯤꯁꯦ꯫ ꯋꯥꯎ, ꯅꯦꯇꯥ ꯌꯥꯔꯦ꯫ ꯁꯤ ꯁꯨꯝ ꯑꯣꯏꯔꯗꯤ ꯌꯥꯔꯦ ꯀꯩꯅꯣ꯫ ꯁꯦ, ꯁꯦ, ꯁꯦ꯫ ꯌꯦꯡꯉꯨꯁꯦ꯫ ꯁꯦ, ꯁꯦ, ꯁꯦ꯫ ꯁꯤ ꯊꯔꯤ ꯍꯥꯞꯄꯅꯤꯁꯦ꯫ ꯐꯖꯅ ꯍꯥꯞꯄꯜꯂꯨ꯫ ꯁꯦ, ꯁꯦ, ꯁꯦ꯫ ꯁꯤꯁꯨ ꯄꯤꯕꯁꯦ꯫ ꯊꯔꯤꯌꯥ, ꯑꯩꯈꯣꯏ ꯇꯧꯏ ꯑꯗꯨꯃꯥꯏꯅ ꯊꯔꯤꯌꯥ ꯅꯠꯇ꯭ꯔꯥ? ꯍꯥꯏꯗꯤ ꯑꯩꯈꯣꯏꯅ ꯊꯝꯕꯗꯣ꯫ ꯑꯩꯈꯣꯏ ꯊꯝꯕꯗꯣ꯫ ꯍꯣꯏꯅꯦ꯫ ꯆꯥꯛ ꯊꯣꯡꯅꯕ ꯈꯣꯠꯅꯕ꯫ ꯃꯁꯂꯥ ꯊꯝꯕꯩꯒꯗꯣ ꯁꯦꯝꯍꯜꯂꯨ ꯄꯤꯛꯇꯛꯅ꯫ ꯁꯦꯝꯍꯟꯗꯣꯏꯅꯤꯁꯦ꯫ ꯑꯌꯥ, ꯑꯗꯨ ꯔꯣꯗ ꯍꯥꯞꯍꯧꯗ꯭ꯔꯕꯣ? ꯍꯥꯞꯄꯅꯦ ꯃꯣꯏ ꯀꯣꯟꯅ꯫ ꯀꯣꯟꯅ ꯍꯥꯞꯄ ꯌꯥꯕ꯭ꯔꯥꯅꯦ ꯑꯗꯨꯕꯨ? ꯌꯥꯏ, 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 ꯌꯥꯏ꯫ ꯑꯗꯨꯅ ꯍꯦꯜꯂꯦ꯫ ꯑꯗꯨ ꯃꯌꯥꯝ, ꯑꯩꯈꯣꯏꯅ ꯍꯧꯖꯤꯛ ꯂꯥꯛꯏꯁꯤꯅ ꯑꯩꯈꯣꯏ ꯅꯦꯅꯦ ꯍꯣꯏꯗ ꯂꯥꯛꯏꯅꯦ꯫ ꯑꯩꯈꯣꯏꯒꯤ ꯃꯅꯤꯡ ꯂꯩꯀꯥꯏꯗ ꯃꯣꯏꯒꯤ ꯌꯨꯝꯅꯦꯕ꯫ ꯑꯗꯣ ꯅꯦꯅꯦ ꯍꯣꯏꯗ ꯉꯥꯏꯍꯥꯛ ꯐꯝꯃꯦ꯫ ꯅꯦꯅꯦꯅ ꯀꯟꯅ ꯑꯦꯄꯜ ꯈꯣꯛꯅ ꯑꯩꯈꯣꯏ ꯆꯥꯅꯕꯩ ꯇꯧꯕꯤꯔꯤꯕ꯫ ꯑꯩ ꯀꯤꯖꯩꯕꯣ, ꯃꯥꯃꯣ꯫ ꯋꯥꯏꯔꯛꯀꯗ꯭ꯔꯣ? ꯀꯥꯞꯄꯣ꯫ ꯑꯣ, ꯃꯦꯝ, ꯃꯦꯝ, ꯋꯥꯏꯗꯤ ꯇꯧꯏ꯫ ꯑꯗꯣ ꯎꯔꯕ? ꯋꯥꯏꯗꯤ ꯇꯧꯏꯁꯤ ꯎꯔꯕꯁꯦ? ꯀꯥꯞꯄꯣ꯫ ꯃꯑꯣꯡ ꯑꯃꯅꯤ꯫ ꯑꯩ ꯀꯤꯖꯩ꯫ ꯃꯌꯥꯝꯗꯣ ꯃꯥꯃꯣꯅ ꯊꯥꯏꯅꯤ꯫ ꯃꯥꯃꯣꯅ ꯊꯥꯏ ꯅꯠꯇ꯭ꯔꯥ, ꯃꯥꯃꯣ? ꯃꯥꯃꯣꯅ ꯊꯥꯏꯅꯤ ꯍꯪꯒꯥꯝ ꯃꯌꯥꯝꯁꯦ꯫ ꯐꯖꯗ꯭ꯔꯥ ꯌꯦꯡꯉꯣ꯫ ꯑꯩꯈꯣꯏ ꯍꯪꯒꯥꯝꯗꯨꯒꯗꯤ ꯆꯥꯡꯗꯝꯅꯕ ꯌꯥꯗ꯭ꯔꯦ꯫ ꯋꯥꯎ, ꯅꯨꯡꯁꯤꯗꯥꯛꯁꯨ ꯐꯖꯅ ꯄꯥꯜꯂꯝꯃꯦ ꯇꯨ꯫ ꯇꯨ, ꯐꯖꯗ꯭ꯔꯥ? ꯑꯌꯥ, ꯆꯦ ꯅꯪꯒꯤ ꯄꯔꯦꯡꯁꯤ ꯌꯦꯡꯍꯜꯂꯒꯦ ꯃꯌꯥꯝ ꯇꯨ꯫ ꯀꯩꯅꯣ? ꯈꯪꯗꯦ꯫ ꯇꯨ, ꯁꯤꯅ ꯌꯦꯅꯝ꯫ ꯌꯦꯅꯝꯁꯦ ꯅꯦꯇꯥ ꯌꯦꯅꯝ ꯍꯥꯟꯅ ꯀꯌꯥꯝ ꯐꯖꯔꯝꯃꯤ ꯃꯌꯥꯝ ꯈꯪꯕ꯭ꯔꯥ? ꯍꯧꯖꯤꯛ ꯀꯩꯅꯣꯝ ꯑꯃ ꯇꯧꯔꯦ ꯌꯦꯅꯝꯁꯦ꯫ ꯑꯗꯩ ꯁ꯭ꯋꯥꯏꯁꯤꯗꯤ ꯆꯥꯅꯕ ꯍꯧꯔ ꯃꯥꯜꯂꯦ ꯃꯣꯏ ꯍꯪꯒꯥꯝꯁꯦ꯫ ꯁ꯭ꯋꯥꯏꯁꯤꯗꯤ ꯍꯪꯒꯥꯝ ꯄꯔꯦꯡ ꯁꯥꯅ ꯊꯥꯖꯔꯕꯁꯦ꯫ ꯑꯗꯩꯅ ꯁꯤꯕꯨ ꯍꯪꯒꯥꯝ ꯑꯝꯇ ꯁꯣꯝꯗꯁꯨ ꯍꯪꯒꯥꯝ ꯊꯥꯏꯗꯣ꯫ ꯁꯤ ꯑꯝꯇ ꯌꯦꯡꯉꯨꯅꯦ꯫ ꯑꯣ, ꯃꯁꯔꯨꯝꯅꯤꯌꯦ ꯁꯦ꯫ ꯃꯁꯔꯨꯝ ꯇꯥꯏꯞ ꯀꯂꯔ꯫ हे, मत कर भाई, खुजली हो जाएगा। दिखाना, दिखाना। क्या भाई, फेंक देती है तो फिर। ꯀꯔꯤꯅꯣ ꯁꯤ? ꯃꯁꯔꯨꯝ ꯇꯥꯏꯞ ꯑꯃꯅꯤ꯫ ꯄꯥꯏꯌꯨꯅꯦ꯫ ꯄꯥꯏꯌꯨ, ꯄꯥꯏꯌꯨ꯫ ꯀꯩꯒꯤ ꯇꯨꯀꯠꯆꯔꯤꯅꯣ? ꯀꯩ ꯇꯨꯀꯠꯆꯅꯤ ꯍꯥꯏꯗꯒꯦ? ꯑꯗꯒꯤ ꯁꯣꯝꯗ ꯌꯦꯡꯍꯜꯂꯁꯤ ꯂꯥꯎ꯫ ꯁꯤ ꯀꯣꯂꯤ ꯍꯋꯥꯏ ꯅꯠꯇ꯭ꯔꯣ? ꯀꯣꯂꯤ ꯍꯋꯥꯏ ꯃꯥꯜꯂꯤ꯫ ꯁꯨꯃꯥꯏꯅ ꯑꯁꯥꯡ ꯑꯁꯥꯡꯕꯗꯣ꯫ ꯃꯃꯨ, ꯀꯣꯂꯤ ꯍꯋꯥꯏ ꯅꯠꯇ꯭ꯔꯣ ꯁꯦ? ꯑꯃꯁꯤꯅꯅꯦ ꯃꯔꯤ ꯆꯠꯄꯤ ꯀꯣꯂꯤ ꯍꯋꯥꯏꯗꯨ꯫ ꯋꯥꯎ, ꯐꯖꯩꯌꯦ꯫ ꯑꯁ, ꯃꯥꯃꯣꯅ ꯊꯥꯏꯅꯤꯁꯦ ꯃꯌꯥꯝ, ꯃꯥꯃꯣꯅ꯫ ꯃꯥꯃꯣ ꯊꯕꯛ ꯀꯜꯂꯤꯁꯦ ꯎꯔꯕꯁꯦ ꯍꯤꯡꯒꯣꯜꯒꯤ꯫ ꯑꯁ, ꯑꯩꯁꯦ ꯉꯥꯎꯔꯕꯅꯤꯅꯦ꯫ ꯋꯥꯎ, ꯇꯣ꯫ ꯑꯩ ꯆꯤꯡꯈꯠꯂꯛꯀꯦ꯫ ꯃꯥꯜꯂꯦ꯫ ꯃꯥꯜꯂꯦ, ꯍꯤꯡꯒꯣꯜꯒꯤ ꯃꯤ, ꯍꯤꯡꯒꯣꯜ ꯀꯩꯅꯣ ꯇꯧꯕ ꯃꯤ ꯃꯥꯜꯂꯦ꯫ ꯀꯩꯅꯣꯅꯤꯍꯦ, ꯍꯪꯒꯥꯝꯅꯤ꯫ ꯀꯥꯛꯐꯩ, ꯀꯥꯛꯐꯩ ꯆꯤꯛꯄꯒꯤ ꯄ꯭ꯔꯣꯁꯦꯁ ꯅꯥꯏ꯫ ꯃꯣꯟꯖꯥꯍꯣ ꯀꯔꯤꯌꯣ꯫ ꯍꯥꯟꯅꯗꯤ ꯑꯗꯥꯏꯒꯤ ꯀꯩꯅꯣ ꯀꯌꯥꯝ ꯐꯖꯅ ꯄꯥꯜꯂꯝꯃꯤ ꯃꯌꯥꯝ ꯈꯪꯕ꯭ꯔꯥ? ꯁꯤꯁꯤꯒ ꯅꯣꯕꯥꯞ ꯀꯌꯥꯝ ꯐꯖꯅ ꯄꯥꯜꯂꯝꯃꯤ ꯑꯩꯅ ꯄꯤꯛꯏꯉꯩꯗꯅꯦ꯫ ꯁꯤꯁꯤꯒ ꯇꯨ ꯑꯥꯗꯤ ꯄꯥꯝꯕꯤꯁꯦ, ꯁꯤꯒꯤ ꯅꯣꯕꯥꯞꯁꯦ ꯀꯌꯥꯝ ꯍꯥꯎꯔꯝꯃꯤ꯫ ꯍꯧꯖꯤꯛꯇꯤ ꯅꯣꯕꯥꯞꯇꯣ ꯀꯩꯅꯣ ꯀꯨꯏꯔꯦꯅ, ꯑꯗꯨꯅ ꯌꯥꯗ꯭ꯔꯦ ꯅꯣꯕꯥꯞ ꯄꯥꯝꯕꯤꯒ ꯂꯣꯏꯅ꯫ ꯁꯦꯁ ꯄꯩꯁꯦ꯫ ꯑꯩꯈꯣꯏꯅ ꯑꯃꯨꯛ ꯍꯦꯜꯂꯦ, ꯑꯩꯅ ꯑꯃꯨꯛ ꯍꯦꯜꯂ ꯃꯥꯜꯂꯦ ꯏꯪꯉꯤꯁꯦ꯫ ꯑꯩꯈꯣꯏ ꯔꯣꯖꯤꯗꯤ ꯏꯪꯕꯤꯄꯣꯟꯇꯦ꯫ ꯇꯨ, ꯎꯠꯂꯧ꯫ ꯄꯣꯠꯇꯨꯗꯤ ꯎꯠꯂꯧꯗꯅ ꯀꯔꯤ ꯄꯣꯠ ꯑꯣꯏꯅ? ꯇꯨ꯫ ꯂꯩ ꯑꯉꯥꯡꯕꯤ ꯑꯃꯒ ꯍꯧꯅꯗ꯭ꯔꯅꯦ ꯃꯌꯥꯝ? ꯑꯗꯨꯅꯦ ꯃꯥꯅ ꯇꯧꯔꯤꯁꯦ꯫ ꯑꯩꯈꯣꯏꯁꯨ ꯍꯥꯟꯅ ꯇꯧꯔꯝꯅꯤꯗꯣ, ꯅꯪ ꯇꯧꯔꯤ ꯑꯗꯨꯃꯥꯏꯅ꯫ ꯃꯌꯥꯝ ꯉꯁꯥꯏꯒꯤꯗꯣ ꯃꯝꯁꯤꯜꯂꯕꯅꯤꯅ ꯁ꯭ꯋꯥꯏꯗ ꯌꯦꯡꯉꯨ꯫ ꯀꯩꯅꯣ ꯇꯧꯅꯤ, ꯃꯔꯥ ꯆꯥꯎꯅ ꯄꯨꯜꯂꯨ꯫ ꯃꯌꯥꯝ ꯑꯩꯈꯣꯏꯗꯤ ꯖꯪꯒꯜ ꯅꯥꯔꯛꯇꯒꯤ ꯊꯣꯛꯂꯛꯑꯦ꯫ ꯇꯨ ꯀꯣꯏꯅꯕ ꯄꯥꯔꯇꯤꯉꯩ ꯌꯦꯡꯉꯨ ꯇꯨ꯫ ꯇꯨ, ꯇꯨ, ꯇꯨ꯫ ꯋꯥ, ꯋꯥ꯫ ꯇꯨ ꯃꯌꯥꯝ ꯇꯨ ꯍꯧꯖꯤꯛꯇ ꯑꯩꯈꯣꯏ ꯑꯆꯥꯄꯣꯠ ꯂꯩꯔꯦ, ꯍꯧꯖꯤꯛ ꯆꯥꯗꯣꯔꯦ꯫ ꯇꯤꯜꯍꯧꯒ ꯍꯥꯞꯄꯦ ꯑꯩꯈꯣꯏ ꯔꯣꯖꯤꯅ ꯌꯥꯝ ꯐꯖꯅ ꯇꯧꯔꯛꯏ꯫ ꯍꯟꯗꯛ ꯃꯔꯛ ꯇꯧꯔꯤꯁꯦ ꯃꯌꯥꯝ, ꯌꯨꯇꯨꯕꯇ ꯁꯛ ꯌꯥꯎꯗ꯭ꯔꯗꯤ ꯚ꯭ꯌꯨꯁ ꯀꯥꯗꯦ꯫ ꯑꯗꯨꯅ ꯑꯩꯈꯣꯏ ꯃꯥꯊꯣꯟꯅ ꯍꯥꯏꯅ ꯇꯥꯏꯅ ꯄꯪꯆꯤꯛꯇ ꯆꯤꯛꯁꯜꯂꯣꯏ꯫ ꯉꯁꯤ ꯑꯩꯈꯣꯏ ꯁꯨꯁꯤꯂꯥ ꯃꯦꯝꯅ ꯀꯩ ꯍꯥꯏꯔꯤ ꯈꯪ? ꯀꯩ ꯍꯥꯏꯔꯤꯕ? ꯑꯩꯈꯣꯏꯅ ꯑꯥꯔꯇꯤꯀꯜ ꯔꯥꯏꯇꯤꯡꯁꯦ ꯑꯍꯨꯝꯈꯛ ꯏꯔꯦ꯫ ꯄꯦꯁꯦꯖ꯫ ꯑꯗꯣ ꯃꯌꯥꯝ, ꯍꯧꯖꯤꯛ ꯑꯩꯒ ꯔꯣꯖꯤꯒꯁꯦ ꯁꯤ ꯐꯝꯅ ꯈꯔ ꯋꯥꯔꯤ ꯁꯨꯅꯔꯦ꯫ ꯑꯗꯩꯗꯤ ꯉꯁꯤꯒꯤ ꯕ꯭ꯂꯣꯒꯁꯦ ꯁ꯭ꯋꯥꯏ ꯃꯇꯥꯡꯗ ꯁꯨꯝ ꯂꯣꯏꯁꯤꯟꯖꯔꯒꯦ ꯃꯌꯥꯝ꯫ ꯃꯊꯪꯒꯤ ꯅꯦꯛꯁ ꯕ꯭ꯂꯣꯒꯇ ꯊꯦꯡꯅꯔꯁꯤ꯫ Thank you for watching. Bye bye.